ꯍꯋꯥꯏꯅꯦꯅ ꯇꯧꯔꯤꯁꯤꯁꯨꯅꯦ, ꯃꯇꯣꯟ ꯂꯣꯏꯅ ꯍꯦꯛ ꯆꯣꯡꯗꯅ ꯃꯥꯡꯍꯜꯂꯦꯕ꯫ ꯃꯧꯅꯦꯅ ꯑꯃ ꯂꯩꯔꯤꯗꯨꯅꯅꯦ, ꯁꯤꯒꯁꯤꯕꯨ ꯈꯔ ꯃꯟꯗꯅ ꯈꯣꯠꯇꯅ ꯐꯔꯤꯉꯩꯗꯨꯗ ꯊꯣꯡ ꯈꯣꯠꯇꯅ ꯇꯧꯕ ꯀꯩꯗꯧꯒꯦ ꯍꯥꯏꯕꯅꯤꯗ꯫ ꯐꯠꯇ꯭ꯔ ꯐꯠꯇ꯭ꯔꯒ ꯂꯪꯊꯣꯛꯇꯧꯒꯤ ꯇꯧꯏ꯫ ꯄꯨꯔꯥ ꯌꯨꯝꯇꯥꯛ ꯀꯩꯇꯥꯛꯀ ꯃꯧ ꯑꯃ ꯂꯩꯁꯟꯗꯅꯅꯦ, ꯏꯃꯨꯡꯁꯦ ꯄꯨꯡ ꯃꯥꯡ ꯍꯦꯛ ꯃꯥꯡꯉꯕꯅꯤ ꯇꯧꯔꯤꯁꯦ꯫ ꯃꯜꯂꯨ ꯏꯕꯦꯝꯃ, ꯅꯪꯒꯤ ꯆꯥꯛꯀꯧꯕꯒꯤ ꯄꯥꯎ ꯍꯥꯏꯕ ꯂꯥꯛꯑꯝꯕꯗꯥꯏꯅꯦ? ꯍꯣꯏ ꯏꯃꯥ, ꯅꯍꯥꯟ ꯗꯗꯥ ꯆꯥꯛꯀꯧꯕ ꯍꯥꯏ ꯂꯥꯛꯑꯝꯕꯗꯣ ꯀꯩ ꯂꯩꯕꯤꯌꯨꯒꯦ ꯍꯥꯏꯔꯝꯃꯤ, ꯀꯩ ꯂꯩꯕꯤꯌꯨ ꯍꯥꯏꯅꯣ? ꯅꯣꯏꯒꯤꯗꯤ ꯗꯈꯤꯅꯥ ꯌꯥꯝ ꯆꯥꯎ ꯆꯥꯎꯅ ꯇꯧꯕꯅꯤꯅꯦ꯫ ꯃꯃꯥꯡꯒꯤ ꯅꯤꯉꯣꯜ ꯆꯥꯛꯀꯧꯕꯗꯁꯨ ꯅꯪꯒꯤ ꯗꯈꯤꯅꯥ ꯃꯌꯥꯝꯗꯣ ꯂꯩꯀꯥꯏꯁꯤꯗ ꯌꯥꯝꯃꯤ ꯌꯥꯝꯃꯤꯅ ꯍꯥꯏꯅꯔꯤꯕꯅꯦꯃꯦ꯫ ꯏꯃꯥꯏꯁꯦ ꯊꯥꯡꯇꯣꯛꯑꯒ ꯆꯠꯂꯤꯕꯅꯤ, ꯑꯩꯗꯤ ꯍꯔꯥꯎꯖꯔꯤꯕꯅꯤꯗꯣ꯫ ꯅꯆꯦꯅꯦꯅ ꯑꯃ ꯂꯩꯔꯤꯁꯤꯗꯤ ꯑꯁ ꯂꯣꯏꯔꯦ꯫ ꯃꯥꯒꯤ ꯃꯧꯄ꯭ꯋꯥ ꯅꯨꯄꯥꯅꯦ ꯑꯃ ꯂꯩꯔꯤꯗꯨꯅꯅꯦ, ꯑꯉꯥꯡꯅꯤ ꯑꯉꯥꯡꯅꯤꯅ ꯂꯩꯗꯅ ꯐꯅꯦꯛ ꯑꯃꯒ ꯄꯨ ꯇꯧꯔ ꯂꯥꯛꯏꯅꯦ ꯗꯈꯤꯅꯥꯕꯣ꯫ ꯑꯁ, ꯏꯃꯥ ꯏꯕꯦꯝꯃ, ꯆꯠꯂꯝꯗꯥꯏꯗꯅ ꯄꯣꯠꯁꯦ ꯀꯣꯛꯊꯣꯡ ꯀꯣꯛꯊꯣꯡꯅꯤ ꯄꯨꯔ ꯆꯠꯂꯤꯁꯦ, ꯑꯗꯨꯒ ꯐꯅꯦꯛ ꯑꯃꯒ ꯄꯤꯔ ꯂꯥꯛꯏ ꯗꯈꯤꯅꯥꯅꯦꯅ꯫ ꯑꯗꯣ ꯅꯪꯒꯤꯗꯤ, ꯅꯪꯗꯤ ꯀꯔꯤ ꯄꯥꯝꯃꯤꯕ? ꯅꯪꯅ ꯑꯄꯥꯝꯕꯗꯣ ꯍꯦꯛ ꯍꯥꯏꯈ꯭ꯔꯣ꯫ ꯏꯃꯥ, ꯑꯩꯒꯤꯗꯤ ꯀꯩꯅꯣ ꯍꯥꯏꯅꯤꯡꯉꯥꯏ ꯂꯩꯇꯦꯗ꯫ ꯋꯥꯁꯤꯡ ꯃꯦꯆꯤꯟꯁꯨ ꯅꯍꯥꯟ ꯃꯃꯥꯡꯗꯁꯨ ꯇꯧꯔꯛꯄ ꯂꯩꯔꯦ, ꯐ꯭ꯔꯤꯖꯁꯨ ꯂꯩꯔꯦ, ꯀꯩ ꯍꯥꯏꯗꯣꯏꯅꯣ? ꯁꯅꯥ ꯑꯣꯏ ꯁꯥꯕꯤꯌꯣ ꯍꯥꯏꯔꯁꯦ꯫ ꯐꯅ ꯑꯗꯨꯝ ꯐꯔꯦ꯫ ꯃꯤꯅ ꯅꯃꯧ ꯅꯨꯄꯤꯒꯤꯗꯤ ꯗꯈꯤꯅꯥ ꯀꯩ ꯄꯤꯔꯛꯏ ꯍꯥꯏ ꯃꯇꯝꯗ, ꯏꯃꯧ ꯅꯨꯄꯤ ꯑꯇꯣꯝꯕꯤꯒꯤꯗꯤ ꯁꯅꯥ ꯄꯤꯔꯛꯏ ꯀꯥꯏ ꯍꯥꯏꯗꯣꯔꯤꯕꯅꯤꯅꯦ ꯑꯩꯁꯦ꯫ ꯑꯁ, ꯅꯨꯡꯉꯥꯏꯈ꯭ꯔꯦ, ꯅꯨꯡꯉꯥꯏꯈ꯭ꯔꯦ꯫ ꯏꯃꯧꯁꯤꯗꯤ ꯁꯤꯅꯤꯗꯅ꯫ ꯅꯪꯒꯤꯅꯦ, ꯆꯥꯛꯀꯧꯕ ꯆꯠꯄꯗ ꯄꯨꯅꯕ ꯄꯣꯠ ꯆꯩꯒꯗꯣ ꯈꯔ ꯈꯔ ꯎꯠꯁꯟꯕ ꯍꯧꯗꯗꯤ ꯍꯌꯦꯡ ꯅꯣꯡꯃꯇꯪꯗꯒ ꯂꯩꯕꯗꯤꯅꯦ ꯌꯥꯔꯣꯏꯕ꯫ ꯄꯣꯠ ꯃꯌꯥꯝ ꯄꯨꯔꯒ ꯆꯠꯍꯟꯗꯣꯏꯅꯤ ꯏꯃꯧꯁꯤꯗꯤ꯫ ꯗꯈꯤꯅꯥ ꯆꯥꯎ ꯆꯥꯎꯅ ꯎꯠꯂꯛꯑꯒꯕꯨ ꯀꯩꯗꯧꯕꯩ ꯄꯣꯠ ꯈꯤꯇꯪ ꯄꯨꯔ ꯆꯠꯍꯟꯗꯣꯏꯅꯣ? ꯄꯣꯠ ꯃꯌꯥꯝ ꯄꯨꯔ ꯆꯠꯍꯟꯗꯣꯏꯅꯤ꯫ ꯑꯗꯨꯅ ꯍꯣꯔꯦꯟꯗꯒꯤ ꯂꯩꯕ ꯍꯧꯔꯣꯀꯣ꯫ ꯑꯩ ꯍꯥꯏꯒꯦ ꯏꯕꯨꯡꯉꯣꯗꯁꯨ꯫ ꯃꯟꯖꯜꯂꯨ, ꯃꯟꯖꯜꯂꯨ꯫ ꯅꯪꯕꯨ ꯁꯣꯒꯦꯁꯦ ꯈꯔ ꯃꯟꯗꯅ ꯈꯣꯠꯇꯅ ꯇꯧ ꯌꯥꯗ꯭ꯔꯣ? ꯅꯅꯥꯎꯅꯨꯄꯤꯁꯤꯗ ꯇꯧꯍꯜꯂꯦꯕ꯫ ꯃꯧꯅꯦꯅ ꯁꯨꯅꯤꯡꯈꯤꯗꯕꯁꯤꯅ ꯑꯝꯇ꯫ ꯌꯥꯔꯦ, ꯌꯥꯔꯦ, ꯍꯧꯖꯤꯛ ꯈꯛꯇꯅꯦ ꯊꯕꯛ ꯐꯕ ꯁꯥꯔꯛꯑꯅꯨ꯫ ꯌꯥꯝ ꯌꯦꯡꯅꯤꯡꯗꯦ ꯅꯁꯛꯇꯣ꯫ ꯅꯪꯒꯤꯗꯤ ꯆꯥꯛꯀꯧ ꯄꯥꯎ ꯍꯥꯏꯕ ꯂꯥꯛꯑꯝꯃꯕ? ꯂꯥꯛꯑꯣꯏ, ꯂꯥꯛꯑꯣꯏ꯫ ꯅꯅꯥꯎꯅꯨꯄꯤ ꯍꯣꯏꯒꯤꯗꯤ ꯀꯔꯤ ꯂꯩꯔꯛꯎꯒꯦ ꯍꯪꯉꯝꯃꯦꯌꯦ꯫ ꯅꯪꯒꯤꯗꯤ ꯃꯁꯤꯗꯩꯁꯤꯗ ꯂꯥꯛꯑꯝꯈꯤꯔꯣꯏ ꯍꯧꯖꯤꯛꯄꯣ꯫ ꯀꯧꯔꯣꯏꯗꯣꯏ ꯑꯣꯏꯔꯝꯅꯤ꯫ ꯀꯧꯕꯨꯗꯤ ꯀꯧꯔꯝꯃꯤ꯫ ꯂꯨꯍꯣꯡꯕꯁꯨ ꯍꯣꯡꯗ꯭ꯔꯕꯅꯤꯅ ꯎꯄꯨ ꯀꯥꯡꯊꯣꯟꯃꯨꯛ ꯀꯔꯤꯝ ꯄꯤꯔꯛꯇꯦꯗꯅ, ꯅꯅꯥꯎ ꯅꯨꯄꯥꯅꯦ ꯂꯩꯔꯤꯗꯨꯅ꯫ ꯍꯟꯗꯛꯀꯤ ꯅꯤꯉꯣꯜ ꯆꯥꯛꯀꯧꯕꯁꯤꯗꯗꯤꯅꯦ, ꯎꯄꯨ ꯀꯥꯡꯊꯣꯟ ꯄꯤꯔꯛꯑꯣꯌꯨ꯫ ꯀꯥꯏꯗꯒꯤ ꯀꯔꯤꯒꯨꯝꯕ ꯑꯝꯇ ꯍꯦꯛ ꯍꯥꯄꯛꯇꯦ, ꯃꯧꯅꯦꯅ ꯂꯥꯛꯏꯁꯤꯅ꯫ ꯎꯄꯨ ꯀꯥꯡꯊꯣꯟ ꯇꯧꯔꯣ ꯍꯥꯏꯌꯨꯀꯣ ꯅꯅꯥꯎ ꯅꯨꯄꯥꯗꯨꯗ꯫ ꯏꯃꯥ, ꯑꯩ ꯑꯗꯨꯃꯛꯇꯤ ꯍꯥꯏꯕ ꯉꯝꯃꯣꯏꯗ꯫ ꯃꯊꯟꯇꯅ ꯆꯦꯡ ꯆꯥꯛ ꯄꯨꯖꯔꯤꯅꯦ꯫ ꯑꯗꯨ ꯌꯥꯝ ꯌꯥꯝꯕꯗꯨꯗꯤ ꯃꯥꯅ ꯀꯃꯥꯏꯅ ꯉꯝꯗꯣꯏꯅꯣ? ꯅꯪꯅ ꯀꯟꯈꯠ ꯀꯟꯈꯠꯇꯅ, ꯀꯟꯈꯠ ꯀꯟꯈꯠꯇꯅ ꯁꯨꯝ ꯇꯧꯔꯤꯁꯤꯕꯨ ꯅꯪꯁꯤꯕꯨ ꯀꯔꯝꯕ ꯃꯧꯅꯣꯅꯦꯍꯦ? ꯅꯃꯥꯏꯗꯣ ꯏꯀꯥꯏꯗ꯭ꯔꯣ? ꯅꯅꯥꯎ ꯅꯨꯄꯤꯁꯤꯒꯤ ꯃꯃꯥꯡꯗ ꯅꯅꯥꯎ ꯅꯨꯄꯤꯗꯤ ꯀꯔꯤ ꯋꯥꯠꯂꯤ ꯌꯦꯡꯉꯣ꯫ ꯀꯔꯤꯒꯨꯝꯕ ꯑꯃ ꯋꯥꯠꯇꯈꯩ ꯎꯠꯂꯛꯇꯅ ꯈꯣꯠꯂꯛꯇꯅ ꯆꯥꯛꯀꯧꯕ ꯈꯨꯗꯤꯡꯒꯤꯁꯨ ꯄꯤꯔꯛꯇꯅ ꯈꯣꯠꯇꯅ ꯇꯧꯏ꯫ ꯅꯪꯒꯤꯗꯤ ꯐꯅꯦꯛ ꯑꯃ ꯄꯨꯔ ꯂꯥꯛꯑꯅꯤ, ꯃꯁꯤꯗꯩ ꯆꯠꯂꯝꯗꯥꯏꯒꯤꯗꯤ ꯄꯣꯠꯌꯥꯝ ꯄꯣꯠꯌꯥꯝ ꯄꯨꯔꯒ ꯆꯠꯇꯣꯏꯕ꯫ ꯀꯔꯤ ꯃꯧꯅꯣ ꯈꯪꯗꯦ, ꯃꯃꯥꯏꯁꯨ ꯏꯀꯥꯏꯕ ꯈꯪꯗꯦꯅꯦꯍꯦ꯫ ꯀꯔꯤ ꯆꯥꯅꯣ ꯇꯧꯔꯤꯁꯤꯅ? ꯑꯁꯨꯛ ꯌꯥꯝꯅ ꯍꯥꯎꯇꯅ ꯂꯣꯟꯕ ꯆꯥꯁꯤꯕꯨ ꯀꯔꯤꯅꯣ? ꯆꯤꯅꯤꯁꯤꯕꯨ ꯅꯝꯃꯤꯔꯣ ꯅꯝꯗ꯭ꯔꯤꯔꯣ ꯀꯔꯤꯅꯣ? ꯒ꯭ꯌꯥꯟ ꯃꯦꯟ ꯑꯃ ꯇꯥꯗ꯭ꯔꯦ ꯍꯥꯏꯅ ꯈꯌꯥ ꯈꯩꯖꯨꯝꯅꯩ ꯆꯥꯕꯨ ꯆꯤꯅꯤꯒꯤ ꯃꯍꯨꯠꯇ ꯊꯨꯝ ꯑꯣꯏꯅ ꯊꯥꯛꯆꯜꯂꯛꯑꯕ ꯈꯪꯗꯦꯃꯦ꯫ ꯑꯣꯟꯊꯣꯛꯅꯁꯨ ꯌꯦꯡꯅꯤꯡꯉꯤꯗ꯭ꯔꯦ꯫ ꯆꯥ ꯂꯣꯟꯕ ꯑꯣꯏ ꯍꯩꯇꯦ꯫ ꯀꯔꯝꯍꯥꯏꯅ ꯌꯨꯝꯁꯤꯒꯤ ꯃꯧ ꯑꯣꯏꯔꯤꯅꯣ ꯈꯪꯗꯦ ꯍꯥꯏꯕꯅꯤꯗ꯫ ꯆꯦ꯫ ꯅꯪ ꯂꯥꯛꯏꯔꯣ? ꯑꯧ, ꯏꯆꯦ ꯂꯥꯛꯑꯦ꯫ ꯂꯩꯔꯝꯃꯣ, ꯂꯩꯔꯝꯃꯣ, ꯑꯩ ꯐꯤꯗꯥ ꯂꯧꯊꯣꯛꯄꯤꯔꯛꯀꯦ꯫ ꯆꯦ, ꯏꯆꯦꯁꯦ, ꯑꯩꯈꯣꯏ ꯏꯪꯈꯣꯜꯗ ꯄꯥꯝꯕꯤ ꯏꯟꯖꯥꯡ ꯅꯥꯄꯤ ꯂꯣꯏ ꯊꯣꯛ꯫ ꯆꯦ, ꯆꯦ, ꯑꯩ ꯆꯥꯛꯀꯧꯕ ꯕꯥꯇꯣꯟ ꯍꯥꯏ ꯂꯥꯛꯏꯅꯦ꯫ ꯆꯦ, ꯆꯦ, ꯆꯥꯛꯀꯧꯕ ꯉꯟꯅ ꯂꯥꯛꯎꯀꯣ꯫ ꯏꯆꯦ, ꯑꯃꯨꯛ ꯆꯠꯂꯒꯦ꯫ ꯏꯕꯨꯡꯉꯣ, ꯅꯪ ꯂꯥꯛꯑꯝꯃꯤꯕ꯭ꯔꯥ? ꯑꯧ, ꯏꯅꯦ, ꯂꯥꯛꯑꯝꯃꯤ꯫ ꯅꯪ ꯂꯥꯛꯄ ꯌꯥꯝ ꯐꯔꯦ꯫ ꯍꯟꯗꯛꯇꯤ ꯅꯤꯉꯣꯜ ꯆꯥꯛꯀꯧꯕꯁꯤꯗꯗꯤꯅꯦ, ꯅꯆꯦꯒꯤꯅꯦ, ꯎꯄꯨ ꯀꯥꯡꯊꯣꯜ ꯑꯝꯇꯁꯨ ꯇꯝꯃꯛꯑꯦꯍꯦ ꯅꯪꯁꯨ꯫ ꯂꯨꯍꯣꯡꯕ ꯐꯪꯉꯤ ꯍꯣꯡꯗ꯭ꯔꯦ, ꯎꯄꯨ ꯀꯥꯡꯊꯣꯜ ꯑꯝꯇꯁꯨ ꯇꯝꯃꯛꯇꯦ꯫ ꯃꯃꯥꯡꯒꯤ ꯅꯤꯉꯣꯜ ꯆꯥꯛꯀꯧꯕꯗꯁꯨ ꯐꯅꯦꯛ ꯑꯃꯈꯛꯇꯅꯤꯗꯣ ꯅꯪꯅ ꯄꯤꯔ ꯂꯥꯛꯏꯁꯦ꯫ ꯄꯨꯕꯗꯅ ꯄꯣꯠꯌꯥꯝ ꯄꯣꯠꯌꯥꯝꯅꯤ ꯄꯨꯔꯒ ꯆꯠꯈ꯭ꯔꯤꯁꯦ꯫ ꯑꯗꯣ ꯍꯟꯗꯛꯀꯤ ꯅꯤꯉꯣꯜ ꯆꯥꯛꯀꯧꯕꯁꯤꯗꯗꯤꯅꯦ, ꯅꯆꯦꯒꯤꯅꯦꯅꯦ, ꯎꯄꯨ ꯀꯥꯡꯊꯣꯜ ꯑꯝꯇꯁꯨ ꯇꯝꯃꯛꯑꯣ ꯅꯪꯁꯨ꯫ ꯑꯩꯁꯨ ꯍꯟꯗꯛꯇꯤ ꯏꯆꯦꯒꯤ ꯎꯄꯨ ꯑꯃ ꯀꯥꯡꯊꯣꯜ ꯑꯃ ꯇꯧꯕꯤꯒꯦ ꯈꯜꯂꯤ꯫ ꯑꯗꯣ ꯏꯆꯦꯁꯦ ꯉꯟꯅ ꯅꯤꯉꯣꯜ ꯆꯥꯛꯀꯧꯕ ꯊꯥꯕꯤꯔꯛꯎꯀꯣ꯫ ꯑꯩꯅ ꯑꯉꯝꯕ ꯄꯤꯔꯕ ꯀꯥꯟꯗꯗꯤ ꯏꯆꯦꯗ ꯂꯨꯅ ꯇꯧꯕꯤꯕꯁꯤꯒꯨꯝꯅ ꯑꯩ ꯏꯆꯦꯗ ꯇꯧꯕꯤꯌꯨꯀꯣ ꯏꯅꯦ꯫ ꯆꯠꯂꯒꯦ꯫ ꯏꯕꯨꯡꯉꯣ, ꯉꯥꯏꯈꯣ꯫ ꯉꯝꯕꯨ ꯉꯝꯖꯒꯗ꯭ꯔꯣ? ꯍꯟꯗꯛꯇꯤ ꯎꯄꯨ ꯀꯥꯡꯊꯣꯜ ꯇꯧꯒꯦ ꯈꯜꯂꯤꯅꯤ ꯀꯥꯏꯅꯒ꯫ ꯃꯆꯤꯟꯗꯒ ꯉꯥꯡꯖ ꯁꯥꯏ, ꯇꯧꯗ ꯇꯧꯔꯛꯇꯅꯁꯨ ꯃꯤ꯫ ꯀꯩꯅꯣ ꯁꯤꯅ? ꯁꯤꯅ ꯀꯩꯒꯤꯅꯣ ꯄꯣꯔꯛꯏ ꯃꯌꯥꯝꯁꯦ? ꯑꯁ, ꯁꯤꯕꯨ ꯀꯅꯥꯅ ꯆꯥꯅꯤꯅ ꯄꯣꯔꯛꯏꯅꯣ ꯁꯤꯕꯣ? ꯆꯥꯅꯩꯌꯦ, ꯂꯋꯥꯏꯗꯨꯗꯒꯤ ꯂꯥꯛꯄꯅꯦ ꯍꯥꯏꯕꯗ ꯆꯞ ꯆꯥꯅꯩꯌꯦ꯫ ꯍꯦ, ꯁꯤꯗꯤꯅꯦ ꯑꯩꯈꯣꯏ ꯆꯥꯅꯤꯡꯗꯦ꯫ ꯅꯪ ꯀꯗꯥꯏꯗꯅꯣ ꯊꯣꯡꯉꯒ ꯅꯇꯣꯝ ꯆꯥꯎꯁꯨꯀꯣ꯫ ꯏꯆꯦ, ꯀꯩꯁꯨ ꯈꯜꯂꯨꯅꯨꯁꯦ꯫ ꯏꯃꯥꯒꯤ ꯄꯉꯥꯡ ꯉꯥꯡ ꯂꯩꯔꯁꯨꯀꯣ꯫ ꯑꯗꯨꯃꯥꯏꯅ ꯇꯧꯔꯦ ꯑꯩꯁꯨ ꯏꯃꯥꯒꯤ꯫ ꯑꯩ ꯃꯣꯕꯥꯏꯜ ꯐꯣꯟꯗꯨ ꯁ꯭ꯋꯥꯏꯗ ꯂꯩꯕ꯭ꯔꯥ? ꯑꯣ, ꯁꯤ ꯂꯩ꯫ ꯑꯦ, ꯀꯩꯗꯧꯔꯒꯦ? ꯀꯩꯗꯧꯔꯒꯦ ꯍꯥꯏꯕꯅꯦ? ꯃꯁꯤ ꯀꯞꯇꯅ ꯈꯣꯠꯇꯅ ꯀꯩꯗꯧꯔꯒꯦ? ꯇꯥꯗ꯭ꯔꯣ ꯍꯥꯏꯁꯦ? ꯀꯩꯗꯧꯔꯒꯦ ꯍꯥꯏꯕ ꯅꯪ ꯑꯗꯨꯝ ꯀꯞ ꯂꯩꯗꯣ? ꯏꯕꯨꯡꯉꯣꯅ ꯉꯁꯥꯏ ꯆꯥꯛꯀꯧꯕꯒꯤ ꯄꯥꯎ ꯍꯥꯏꯕ꯫ ꯑꯦ, ꯏꯕꯨꯡꯉꯣꯅ ꯆꯥꯛꯀꯧꯕꯒꯤ ꯄꯥꯎ ꯍꯥꯏꯕ ꯂꯥꯛꯑꯝꯃꯒ ꯅꯪ ꯀꯩꯒꯤ ꯀꯞꯄꯤꯕ? ꯈꯨꯝꯃꯣ꯫ ꯀꯩꯗꯧꯕꯩ ꯀꯞꯄꯤꯅꯣꯕ? ꯍꯥ? ꯍꯟꯗꯛꯀꯤ ꯅꯤꯉꯣꯜ ꯆꯥꯛꯀꯧꯕꯁꯤꯗꯗꯤ ꯎꯄꯨ ꯀꯥꯡꯊꯣꯟ ꯄꯤꯔꯛꯇ꯭ꯔꯗꯤ ꯆꯥꯛꯀꯧꯕ ꯂꯥꯛꯑꯔꯣꯏꯅ ꯑꯩꯅ ꯍꯥꯏꯈꯤꯕ꯫ ꯑꯗꯣ ꯑꯩ ꯌꯥꯝ ꯅꯤꯡꯉꯝꯃꯛꯇ꯭ꯔꯦ꯫ ꯀꯥꯏꯗꯒꯤꯅꯣ ꯃꯥꯅ ꯇꯧꯔꯝꯗꯣꯏꯗꯨꯕꯣ? ꯑꯦ, ꯅꯪꯗꯤ ꯑꯉꯥꯡꯗꯨꯗ ꯀꯩꯒꯤ ꯑꯗꯨ ꯍꯥꯏꯔꯤꯕ? ꯑꯩꯈꯣꯏꯅ ꯑꯉꯥꯡꯗꯨ ꯌꯦꯡꯁꯤꯟꯒꯗ꯭ꯔꯥ ꯍꯥꯏꯔ ꯌꯦꯡꯁꯤꯟꯕꯁꯨ ꯉꯝꯗꯦ꯫ ꯅꯠꯇꯦ, ꯅꯪ ꯑꯗꯨ ꯍꯥꯏꯔꯤꯗꯨ ꯅꯪ ꯀꯔꯤ ꯊꯃꯣꯏꯅꯣꯕ, ꯍꯥ? ꯅꯠꯇꯦ, ꯑꯗꯨꯕꯨ ꯍꯥꯏꯕ ꯌꯥꯕ ꯋꯥꯔꯕ, ꯍꯥ? ꯑꯉꯥꯡꯗꯨꯅ ꯂꯩꯕ ꯂꯩꯇꯕ ꯈꯪꯗꯕ ꯃꯈꯩ ꯃꯆꯦꯒꯤ ꯆꯥꯛ ꯆꯔꯥ ꯑꯃ ꯀꯧꯒꯦꯅ ꯍꯣꯠꯅꯖꯔꯤꯗꯣ ꯅꯨꯡꯁꯤꯗ꯭ꯔꯣ? ꯑꯗꯨ ꯅꯠꯇꯅ, ꯑꯁ, ꯅꯪ ꯈꯜꯂꯤꯁꯤ ꯀꯔꯤꯅꯣꯕ, ꯍꯥ? ꯑꯗꯨꯕꯨ ꯍꯥꯏꯕ ꯌꯥꯕ ꯋꯥꯔꯕ ꯃꯆꯦ ꯑꯃꯅ, ꯍꯥ? ꯅꯪ ꯍꯦꯟꯃꯜꯂꯕꯅꯤ꯫ ꯍꯦꯟꯃꯜꯂꯕꯅꯤ꯫ ꯇꯥꯃꯣ, ꯌꯨꯝꯗ ꯑꯝꯇ ꯆꯠꯂꯨꯁꯦ꯫ ꯑꯩ ꯌꯥꯝ ꯅꯤꯡꯉꯝꯃꯛꯇ꯭ꯔꯦ꯫ ꯅꯪ ꯑꯗꯨ ꯍꯧꯖꯤꯛꯇ ꯈꯪꯉꯛꯄ꯭ꯔꯥ? ꯍꯥ? ꯑꯉꯥꯡꯗꯨꯅ ꯂꯩꯕ ꯂꯩꯇꯕꯣꯏ ꯅꯪꯒꯤ ꯆꯥꯛ ꯆꯔꯥ ꯑꯃ ꯆꯥꯅꯕꯅ ꯀꯧꯖꯔꯤ꯫ ꯑꯩꯈꯣꯏꯅ ꯅꯣꯡꯃꯇ ꯌꯦꯡꯁꯤꯟꯕꯁꯨ ꯉꯝꯗꯦ꯫ ꯑꯩꯅ ꯊꯕꯛ ꯆꯠꯇꯅ ꯅꯪ ꯍꯥꯏꯔꯁꯤꯗ ꯌꯨꯝꯗ ꯑꯗꯨꯝ ꯂꯩ꯫ ꯌꯥꯝꯅ ꯀꯣ, ꯁꯔꯨꯛ 100 100 ꯍꯦꯟꯅ ꯄꯤꯅꯤꯡꯉꯤꯅꯦ꯫ ꯑꯗꯨꯕꯨ ꯃꯇꯣꯝꯇꯅ ꯀꯃꯥꯏꯅ ꯉꯝꯒꯅꯤ? ꯑꯩꯈꯣꯏꯅ ꯍꯟꯅ ꯇꯨꯅ ꯌꯦꯡꯕꯤꯕ꯭ꯔꯥꯁꯨ ꯌꯦꯡꯕꯤꯗ꯭ꯔꯦ꯫ ꯅꯪꯕꯨ ꯅꯧꯄꯥꯗ ꯅꯨꯡꯁꯤꯗ꯭ꯔꯣ? ꯍꯥ? ꯅꯨꯡꯁꯤꯗ꯭ꯔꯣ ꯍꯥꯏꯕꯅꯦ꯫ ꯑꯗꯣ ꯑꯩ ꯌꯥꯝ ꯅꯤꯡꯉꯝꯃꯛꯇ꯭ꯔꯦ꯫ ꯈꯔ ꯊꯨꯅ ꯌꯨꯝꯗ ꯑꯝꯇ ꯆꯠꯁꯤ ꯂꯥꯛꯑꯣ꯫ ꯏꯆꯦ, ꯀꯩꯗꯧꯔꯒꯦ? ꯀꯩꯁꯨꯝ ꯈꯜꯂꯨꯁꯦ꯫ ꯏꯃꯥ, ꯑꯉꯥꯡ ꯂꯩꯕꯕꯨ ꯕꯖꯥꯔ ꯆꯠꯂꯨꯁꯦ꯫ ꯑꯩ ꯉꯁꯤꯗꯤ ꯆꯠꯂꯔꯣꯏꯒꯦ, ꯀꯣꯟꯅ ꯑꯣꯏꯅ ꯆꯠꯂꯒꯦ꯫ ꯏꯆꯦ, ꯆꯠꯂꯨꯔꯁꯦ꯫ ꯀꯩꯀꯩ ꯄꯨꯕ ꯌꯥꯕꯅꯣꯗꯣ ꯆꯠꯂ ꯌꯦꯡꯉꯨꯔꯁꯦ, ꯂꯩꯔꯨꯔꯁꯦ꯫ ꯆꯥꯛꯀꯧꯕ ꯃꯌꯥ ꯅꯛꯁꯜꯂꯛꯑꯕꯅꯤꯅ ꯃꯤꯁꯨ ꯆꯤꯜꯂꯝꯃꯅꯤ꯫ ꯉꯁꯤꯒꯤꯗꯤꯅꯦ ꯅꯪꯁꯨ ꯆꯠꯂꯨꯔꯣ꯫ ꯑꯩꯗꯣ ꯀꯣꯟꯅ ꯑꯣꯏꯅ ꯆꯠꯂꯒꯦ꯫ ꯉꯁꯤꯗꯤ ꯏꯁꯥꯁꯨ ꯈꯔ ꯅꯨꯡꯉꯥꯏꯇꯦꯕ꯫ ꯅꯪ ꯂꯣꯏꯁꯤꯟꯖꯔꯨꯔꯣ꯫ ꯍꯣꯏ ꯏꯆꯦ, ꯑꯗꯨꯗꯤ ꯑꯩ ꯆꯠꯂꯨꯈꯤꯒꯦ꯫ ꯉꯁꯤꯒꯤꯅꯤꯅꯅꯦ, ꯎꯄꯨ ꯀꯥꯡꯊꯣꯟ ꯑꯝꯇꯁꯨ ꯇꯝꯃꯛꯑꯣ ꯅꯪꯁꯨ꯫ ꯍꯜꯂꯣ, ꯑꯩꯈꯣꯏ ꯁꯤꯁꯦ ꯈꯕꯔꯗ ꯀꯤꯗꯅꯤ ꯗꯣꯅꯔ ꯄꯥꯝꯖꯩꯅ ꯍꯥꯏꯕꯤꯔꯛꯄꯗꯣ ꯑꯣꯏꯕꯤꯔꯕꯣ? ꯑꯣ, ꯑꯗꯣ ꯃꯤꯗꯣ ꯐꯪꯕꯤꯔꯕꯣ? ꯑꯗꯣ ꯑꯩ ꯄꯤꯖꯒꯦ ꯇꯧꯕ꯫ ꯑꯗꯣ ꯀꯥꯏꯗ ꯊꯦꯡꯅꯁꯤꯒꯦ? ꯍꯣꯏ, ꯑꯗꯨꯗꯤ ꯍꯣꯁꯄꯤꯇꯥꯜꯗ ꯑꯩ ꯂꯥꯛꯑꯒꯦ꯫ ꯍꯣꯏ, ꯂꯥꯛꯆꯔꯒꯦ, ꯂꯥꯛꯆꯔꯒꯦ꯫ ꯍꯣꯏ, ꯊꯝꯖꯔꯒꯦꯀꯣ ꯑꯗꯨꯗꯤ꯫ ꯏꯕꯨꯡꯉꯣ! ꯏꯕꯨꯡꯉꯣ! ꯀꯥꯏ ꯂꯩꯒꯦ ꯅꯪꯕꯣ? ꯀꯥꯏꯗ ꯆꯠꯈꯤꯖꯥꯠꯅꯣ ꯃꯥꯕꯣ? ꯆꯤꯆꯦ, ꯑꯩꯈꯣꯏꯗꯤ ꯆꯥꯛꯀꯧꯕ ꯆꯠꯂꯣꯏꯗ꯭ꯔꯣ? ꯏꯕꯨꯡꯉꯣ ꯃꯆꯥ, ꯑꯩꯈꯣꯏꯗꯤ ꯆꯥꯛꯀꯧꯕꯤꯅꯕ ꯂꯩꯇꯕꯅꯤꯅ ꯆꯥꯛꯀꯧꯕ ꯆꯠꯂꯔꯣꯏꯗ꯫ ꯆꯤꯆꯦ, ꯗꯗꯥ ꯒꯣꯔꯣꯖꯥ ꯍꯣꯏ, ꯗꯌꯥꯝꯕ ꯍꯣꯏꯗꯤ ꯆꯥꯛꯀꯧꯕ ꯂꯣꯏ ꯆꯠꯂꯤ, ꯃꯃꯥ ꯄꯨꯔꯒ꯫ ꯑꯩꯈꯣꯏꯗꯤ ꯃꯃꯥꯗꯨ ꯂꯩꯇꯦ, ꯆꯤꯆꯦꯒ ꯑꯣꯏꯅ ꯆꯥꯛꯀꯧꯕ ꯆꯠꯂꯁꯦ꯫ ꯏꯕꯨꯡꯉꯣ ꯃꯆꯥ, ꯆꯤꯆꯦ ꯉꯥ ꯊꯣꯡꯕꯤꯒꯦ, ꯑꯗꯨꯒ ꯆꯤꯆꯦ ꯆꯥꯎ꯫ ꯀꯔꯤꯅꯤ? ꯆꯥꯛꯀꯧꯕ ꯌꯥꯝ ꯆꯠꯅꯤꯡꯉꯦ꯫ ꯏꯕꯨꯡꯉꯣ ꯃꯆꯥ, ꯅꯪꯕꯨ ꯂꯝ ꯍꯦꯟꯒꯅꯨꯅꯦ꯫ ꯅꯪ ꯍꯌꯦꯡꯋꯥꯏ ꯂꯩꯁꯥꯕꯤ ꯐꯥꯔꯀꯥꯟꯗ, ꯂꯨꯍꯣꯡꯉꯀꯥꯟꯗ ꯑꯩꯅ ꯆꯥꯛꯀꯧꯕꯤꯗꯣꯏꯅꯤꯀꯣ꯫ ꯍꯣꯏ, ꯍꯣꯏ, ꯆꯥꯛꯀꯧꯕꯤꯗꯣꯏꯅꯤ꯫ ꯑꯗꯨꯗꯤ ꯑꯩꯈꯣꯏ ꯆꯥꯛꯀꯧꯕ ꯌꯥꯎꯕ ꯐꯪꯉꯅꯤꯀꯣ? ꯎꯝ, ꯐꯪꯉꯗꯣꯏꯅꯤ꯫ ꯆꯪꯉꯁꯤ ꯂꯥꯎ꯫ ꯍꯜꯂꯣ꯫ ꯍꯜꯂꯣ꯫ ꯑꯣ, ꯀꯥꯏ ꯌꯧꯔꯒꯦ? ꯑꯩ ꯁꯤ ꯒꯦꯠꯇ ꯂꯩꯌꯦ ꯁꯤꯗ꯫ ꯁꯤꯗꯩꯁꯤ, ꯑꯗꯣ, ꯁꯤ ꯂꯩꯔꯦ, ꯁꯤ ꯂꯩꯔꯦ, ꯆꯣ ꯁꯤꯗ꯫ ꯑꯣ, ꯁꯤꯗ ꯆꯪꯉꯣ, ꯁꯤ ꯆꯪꯉꯣ꯫ ꯑꯣ, ꯁꯤꯗ ꯉꯥꯏꯔꯝꯃꯒꯦ꯫ ꯏꯌꯥꯝꯕ ꯅꯠꯇ꯭ꯔꯣ ꯏꯆꯦ ꯑꯩ ꯋꯥꯔꯤ ꯁꯥꯟꯅꯕꯗꯣ? ꯃꯥꯅꯦ꯫ ꯑꯗꯣ ꯑꯅꯥꯕꯗꯤ ꯈꯔ ꯁꯦꯔꯤꯌꯁ ꯑꯣꯏꯔꯦꯕꯀꯣ꯫ ꯑꯗꯣ ꯅꯣꯏ ꯌꯨꯝꯒꯤ ꯑꯍꯜ ꯂꯃꯟꯗꯤ ꯈꯪꯕꯗꯣ ꯁꯨꯃꯥꯏꯅ ꯇꯧꯒꯦ ꯍꯥꯏꯔꯗꯤ? ꯏꯌꯥꯝꯕ, ꯑꯩꯗꯤ ꯀꯅꯥꯁꯨ ꯂꯩꯇ꯭ꯔꯦ꯫ ꯑꯗꯨꯝ ꯌꯥꯅꯤ꯫ ꯑꯗꯣ ꯅꯁꯥꯅꯗꯤ ꯌꯥꯔꯕꯣ? ꯍꯣꯏ, ꯌꯥꯔꯦ, ꯏꯌꯥꯝꯕ꯫ ꯍꯣꯏ, ꯆꯪꯉꯁꯤ ꯂꯥꯛꯑꯣ, ꯑꯅꯥꯕ ꯈꯔ ꯁꯦꯔꯤꯌꯁ ꯑꯣꯏꯔꯕ꯫ ꯍꯣꯏ, ꯆꯪꯉꯁꯤ꯫ ꯂꯣꯏꯗ꯭ꯔꯤꯕꯣ ꯅꯪꯕꯣ? ꯆꯥꯛꯀꯧꯕꯒꯤ ꯑꯩꯅ ꯄꯣꯠ ꯆꯩ ꯂꯣꯏ ꯊꯥꯡꯗꯣꯛꯑꯝꯃꯕꯅꯤ꯫ ꯅꯅꯥꯎꯄꯤ ꯍꯣꯏꯗꯤ ꯉꯁꯥꯏꯅ ꯆꯠꯈ꯭ꯔꯦꯍꯦ꯫ ꯅꯪꯅ ꯂꯝꯁꯨ ꯂꯥꯞꯄꯤ꯫ ꯑꯗꯨꯝ ꯅꯤꯟꯗ ꯂꯩꯀꯣ ꯅꯪ꯫ ꯂꯣꯏꯔꯕꯣ? ꯀꯩꯅꯣ ꯉꯁꯤꯗꯤ ꯃꯤꯗꯤ ꯆꯥꯛꯀꯧꯕ ꯆꯠꯄꯁꯦ ꯌꯥꯝꯅ ꯍꯔꯥꯎ ꯍꯔꯥꯎ ꯆꯠꯂꯤꯌꯦ꯫ ꯑꯩꯈꯣꯏꯒꯤꯗꯤ ꯀꯩꯅꯣ ꯏꯎ ꯎꯗꯦꯗ꯫ ꯂꯣꯏꯁꯤꯜꯂꯣ, ꯂꯣꯏꯁꯤꯜꯂꯣ꯫ ꯊꯦꯡꯉꯕꯅꯤ꯫ ꯑꯩꯁꯨ ꯏꯆꯦ ꯍꯣꯏ ꯊꯤꯟꯗꯣꯏꯅꯤ꯫ ꯊꯣꯛꯂꯣ, ꯊꯣꯛꯂꯣ, ꯊꯣꯛꯂꯣꯀꯣ꯫ ꯏꯕꯨꯡꯉꯣ! ꯏꯕꯨꯡꯉꯣ! ꯏꯆꯦ ꯂꯥꯛꯑꯦ, ꯊꯣꯛꯂꯛꯑꯣ꯫ ꯀꯥꯏ ꯂꯩꯈ꯭ꯔꯖꯥꯠꯅꯣ ꯁꯤ ꯑꯉꯥꯡꯁꯤꯕꯣ? ꯏꯕꯨꯡꯉꯣ! ꯀꯥꯏꯗꯅꯣ ꯑꯍꯦꯟꯕ ꯑꯃ ꯇꯥꯔꯤꯁꯦ? ꯏꯕꯨꯡꯉꯣ! ꯀꯩꯗꯧꯔꯒꯦ ꯁꯤ ꯑꯉꯥꯡꯁꯤꯕꯣ? ꯀꯩꯗꯧꯔꯒꯦ ꯅꯪꯕꯣ? ꯀꯩ ꯑꯣꯏꯅ ꯉꯝꯗ꯭ꯔꯤꯅꯣ ꯅꯪꯕꯣ? ꯊꯣꯡꯒꯥꯟꯗꯁꯨ ꯏꯆꯦ ꯂꯥꯛꯄꯗ ꯉꯥꯏꯔꯝꯗꯦ꯫ ꯅꯁꯥꯁꯤꯁꯨ ꯌꯥꯝ ꯁꯥꯒꯠꯂꯦꯅꯦ꯫ ꯑꯩ ꯏꯁꯤꯡ ꯑꯁꯥꯕ ꯈꯤꯇꯪ ꯂꯨꯝꯃꯛꯀꯦ, ꯅꯪ ꯉꯥꯏꯍꯥꯛꯇꯪ ꯂꯩꯔꯝꯃꯨꯀꯣ꯫ ꯉꯥꯏꯈꯣ ꯏꯆꯦ꯫ ꯐꯝꯃꯣ ꯏꯆꯦ꯫ ꯀꯔꯤ ꯏꯆꯦꯅꯣ ꯁꯤꯅ? ꯀꯩꯅꯣ ꯅꯪ ꯇꯧꯔꯤꯁꯦ? ꯀꯩꯅꯣꯕ ꯅꯪ ꯇꯧꯔꯤꯁꯦ? ꯏꯆꯦꯒꯤꯗꯃꯛꯇ ꯅꯪꯒꯤ ꯄꯨꯟꯁꯤꯁꯦ ꯀꯩꯝꯇ ꯈꯟꯗ꯭ꯔꯕꯕ? ꯁꯤꯒꯨꯝꯕ ꯊꯕꯛꯁꯦ ꯑꯗꯨ ꯑꯉꯥꯡ ꯑꯣꯏꯔꯤꯕ ꯅꯪꯅ ꯀꯅꯥꯅ ꯇꯧ ꯍꯥꯏꯒꯦ ꯅꯪꯉꯣꯟꯗ, ꯍꯥ? ꯀꯅꯥꯅ ꯇꯧ ꯍꯥꯏꯒꯦꯕ? ꯈꯨꯝꯃꯣ, ꯈꯨꯝꯃꯣ ꯅꯆꯤꯟꯗꯣ꯫ ꯎꯄꯨ ꯀꯥꯡꯊꯣꯟꯒꯤ ꯔꯤꯁꯤꯞꯅꯤ ꯏꯆꯦ꯫ ꯍꯣꯔꯦꯟ ꯅꯨꯡꯗꯥꯡ ꯏꯆꯦ ꯌꯨꯝꯗ ꯗꯤꯂꯤꯚꯔꯤ ꯌꯧꯔꯅꯤ ꯏꯆꯦ꯫ ꯏꯕꯨꯡꯉꯣ, ꯏꯕꯨꯡꯉꯣ, ꯏꯕꯨꯡꯉꯣ! ꯅꯪꯅ ꯉꯁꯤ ꯅꯤꯉꯣꯜ ꯆꯥꯛꯀꯧꯕ ꯅꯨꯃꯤꯠꯁꯤꯗ ꯑꯩꯉꯣꯟꯗ ꯄꯤꯔꯝꯃꯤꯕ ꯈꯨꯗꯣꯜꯁꯦ ꯀꯩꯅꯣꯕ? ꯑꯩ ꯄꯥꯝꯗꯤꯌꯦ꯫ ꯍꯧꯒꯠꯂꯣ! ꯑꯩ ꯀꯩꯝ ꯄꯥꯝꯗꯤꯌꯦ꯫ ꯏꯆꯦꯒꯤꯗꯤ ꯅꯪ ꯈꯛꯇꯅꯦ꯫ ꯍꯧꯒꯠꯂꯣ! ꯍꯧꯒꯠꯂꯣ!